ꯀꯣꯜꯀꯇꯥꯗꯒꯤ ꯍꯜꯂꯛꯄ ꯍꯞꯇꯥꯃꯨꯛꯇꯤ ꯍꯥꯏꯔꯛꯂꯦ꯫ ꯊꯣꯏꯕꯤ ꯀꯣꯂꯦꯖ ꯉꯟꯇꯥ ꯀꯨꯝꯂꯛꯄ ꯌꯥꯎꯕ ꯅꯨꯃꯤꯠꯇꯤ ꯌꯨꯝꯖꯥꯎ ꯑꯗꯨꯗ ꯃꯊꯟꯇ ꯂꯩ꯫ ꯃꯥꯂꯌꯥꯅ ꯁ꯭ꯀꯨꯜ ꯆꯠꯊꯣꯛꯂꯝꯂꯕꯗꯤ ꯃꯥꯒꯤ ꯂꯣꯏꯅꯅꯕ ꯃꯤ ꯂꯩꯇꯦ꯫ ꯏꯃꯨꯡ ꯃꯅꯨꯡ ꯂꯣꯏꯁꯤꯟꯕ, ꯍꯧꯔꯤꯕ ꯂꯩꯁꯤꯡ ꯃꯈꯣꯡ ꯁꯦꯡꯗꯣꯛꯄ, ꯃꯅꯥ ꯇꯩꯊꯣꯛꯄ, ꯃꯐꯝ ꯑꯃꯗꯒꯤ ꯃꯐꯝ ꯑꯃꯗ ꯊꯥꯡꯗꯣꯛꯀ ꯊꯥꯡꯖꯤꯟꯒ ꯄꯪꯁꯦꯝꯗ ꯁꯦꯝꯃꯤ꯫ ꯄꯨꯔꯅꯒꯤ ꯐꯨꯔꯤꯠ ꯐꯤꯔꯣꯜ ꯄꯨꯊꯣꯛ ꯄꯨꯊꯣꯛꯇꯨꯅ ꯑꯃꯨꯛ ꯌꯦꯡꯉꯤ꯫ ꯀꯨꯟꯗꯥꯝ ꯅꯥꯟꯊꯣꯛꯀꯗꯧꯕꯒꯤ ꯇꯧꯔꯝꯕ ꯌꯦꯡ ꯌꯦꯡꯗꯨꯅ ꯌꯦꯇꯨꯝ ꯑꯃꯒ ꯀꯟꯅ ꯐꯣꯠꯂꯤ꯫ ꯑꯁꯨꯝꯅ ꯂꯦꯜꯂꯤ ꯃꯥꯒꯤ ꯃꯇꯝ ꯑꯍꯥꯡꯕꯁꯤ꯫ ꯃꯈꯣꯏꯒꯤ ꯔꯨꯝ ꯑꯗꯨꯗꯒꯤ ꯊꯣꯛꯂꯛꯑꯒ ꯂꯩꯕ ꯕꯦꯜꯀꯣꯅꯤ ꯃꯆꯥ ꯑꯗꯨ ꯂꯩ ꯒꯝꯂꯥꯅ ꯄꯤꯛ ꯊꯜꯂꯤ꯫ ꯗꯦꯁꯀꯤ ꯂꯩ ꯃꯈꯜ ꯁꯨꯔꯦ꯫ ꯑꯌꯥꯝꯕꯅ ꯃꯅꯥ ꯂꯩ ꯉꯥꯛꯇ ꯑꯣꯏꯅ ꯇꯧꯏ꯫ ꯅꯥꯀꯜꯗ ꯂꯤꯅ ꯂꯣꯟꯗꯨꯅ ꯁꯦꯝꯕ ꯐꯝꯐꯝ ꯊꯥꯏ, ꯑꯗꯨꯒ ꯃꯣꯟ ꯃꯣꯟ ꯂꯥꯎꯕ ꯔꯦꯁꯝꯒꯤ ꯐꯤꯅ ꯇꯨꯕ ꯀꯨꯁꯟ ꯍꯥꯞꯄꯤ꯫ ꯀꯨꯁꯟ ꯑꯗꯨꯗ ꯂꯣꯜꯂꯤꯕ ꯑꯦꯝꯕ꯭ꯔꯣꯏꯗꯔꯤ ꯃꯌꯦꯛꯇꯨ ꯀꯥꯁꯃꯤꯔꯤ ꯐ꯭ꯂꯣꯔꯦꯜ ꯗꯤꯖꯥꯏꯟꯅꯤ ꯍꯥꯏ꯫ ꯏꯆꯟ ꯃꯆꯥꯅ ꯄꯤꯔꯛꯄꯅꯤ꯫ ꯚꯥꯏꯕ꯭ꯔꯦꯟ ꯑꯣꯏꯕ ꯀꯂꯔꯁꯤꯡ ꯍꯥꯞꯇꯨꯅ ꯃꯆꯨ ꯃꯆꯨꯒꯤ ꯂꯩꯁꯤꯡ ꯃꯌꯦꯛ ꯊꯣꯛꯍꯜꯂꯤ꯫ ꯋꯥꯍꯣꯡ ꯃꯥꯟꯕ ꯄꯦꯇꯔꯟ ꯈꯔꯁꯨ ꯌꯥꯎꯔꯤ꯫ ꯆꯞ ꯃꯥꯟꯅꯅ ꯄꯤꯛꯇꯛ ꯊꯥꯔꯤꯕ ꯀꯥꯔꯄꯦꯠ ꯑꯗꯨꯗꯁꯨ ꯃꯌꯦꯛ ꯊꯣꯛꯏ꯫ ꯂꯪ ꯃꯆꯨ ꯃꯆꯨꯅ ꯁꯦꯝꯂꯤꯕ ꯂꯩꯔꯣꯡꯁꯤꯡ, ꯎꯆꯦꯛ ꯋꯥꯌꯥ ꯃꯇꯧ ꯇꯝꯗꯨꯅ ꯂꯣꯜꯂꯤ꯫ ꯊꯣꯏꯕꯤꯁꯨ ꯃꯣꯡꯈꯨꯝ ꯀꯣꯚꯔ ꯑꯃꯗ ꯌꯥꯝꯅ ꯄꯥꯝꯖꯔꯨꯔꯦ꯫ ꯕꯦꯜꯀꯣꯅꯤ ꯃꯆꯤꯟ ꯑꯗꯨꯗ ꯐꯝꯅ ꯐꯝꯅ ꯋꯥꯍꯣꯡ ꯃꯇꯨꯒꯤ ꯄꯦꯇꯔꯟ ꯑꯃ ꯂꯣꯜꯂꯤ꯫ ꯅꯨꯡꯊꯤꯜ ꯄꯣꯕꯣꯞꯅꯤ꯫ ꯄꯨꯡ 12 ꯃꯇꯨꯡ 1 ꯇꯥꯔꯛꯄ ꯑꯗꯨꯋꯥꯏꯅꯤ꯫ ꯅꯨꯡꯁꯥꯗꯤ ꯌꯥꯛꯅ ꯁꯥꯒꯠꯂꯛꯏ꯫ ꯅꯨꯡꯁꯥ ꯃꯉꯥꯜ ꯈꯔ ꯊꯛꯆꯤꯟꯗꯨꯅ ꯕꯦꯜꯀꯣꯅꯤꯗꯨꯗ ꯐꯨꯖꯤꯜꯂꯛꯏ꯫ ꯃꯥꯡꯒꯣꯜ ꯊꯥꯔꯤꯗꯒꯤ ꯀꯥꯈꯠꯂꯛꯄ ꯀ꯭ꯔꯤꯄꯔꯁ ꯚꯥꯏꯟꯒꯤ ꯎꯔꯤꯁꯤꯡꯗꯨꯅ ꯕꯦꯜꯀꯣꯅꯤ ꯃꯆꯤꯟꯗꯨꯗ ꯈꯟꯗꯨꯅ ꯂꯩꯔꯤꯕꯅꯤ꯫ ꯄꯥꯛꯅ ꯍꯦꯛ ꯆꯪꯍꯜꯂꯛꯄ ꯉꯝꯗꯦ, ꯃꯆꯤꯠ ꯃꯀꯥꯏ ꯈꯔ ꯅꯠꯇꯅ꯫ ꯃꯁꯤꯃꯛꯅ ꯅꯨꯡꯊꯤꯜ ꯑꯗꯨꯗ ꯅꯨꯡꯉꯥꯏꯔꯕ ꯄꯣꯊꯥꯐꯝ ꯑꯃ ꯑꯣꯏꯍꯜꯂꯤꯕꯅꯤ꯫ ꯇꯥꯟꯖꯥ ꯑꯗꯨꯗ ꯒꯦꯠ ꯂꯣꯝꯗ ꯒꯥꯔꯤ ꯑꯃ ꯈꯥꯝꯕꯒꯤ ꯃꯈꯣꯜ ꯇꯥꯏ꯫ ꯊꯣꯏꯕꯤ ꯍꯥꯏꯐꯦꯠ ꯆꯦꯞꯊꯗꯨꯅ ꯌꯦꯡꯉꯤ꯫ ꯄꯨꯔꯅ ꯍꯣꯕꯦ ꯍꯣꯕꯦ ꯆꯪꯂꯛꯄꯗꯨ ꯎꯔꯦ꯫ ꯉꯟꯇꯥꯅ ꯑꯗꯨꯝꯅ ꯍꯜꯂꯛꯄꯗꯨꯗꯗꯤ ꯏꯉꯛ ꯉꯛꯏ, ꯍꯔꯥꯎꯕꯁꯨ ꯄꯣꯛꯏ꯫ ꯇꯧꯔꯝꯂꯤꯕ ꯊꯕꯛꯇꯨ ꯀꯥꯎꯏ꯫ ꯃꯈꯨꯠꯇ ꯄꯥꯏꯔꯝꯕ ꯑꯦꯝꯕ꯭ꯔꯣꯏꯗꯔꯤꯒꯤ ꯃꯆꯥꯛ ꯑꯗꯨ ꯊꯅꯝꯒꯅꯤ ꯀꯥꯎꯕ ꯃꯈꯩ ꯑꯗꯨꯝ ꯄꯥꯏꯗꯨꯅ ꯃꯈꯥꯗ ꯆꯦꯟꯊꯔꯛꯏ꯫ ꯂꯝꯌꯥꯏꯗ ꯄꯨꯔꯅꯒ ꯊꯦꯡꯅꯩ꯫ ꯄꯨꯔꯅꯁꯨ ꯊꯣꯏꯕꯤ ꯎꯕꯒ ꯁꯠ ꯀꯧꯔꯛꯏ꯫ "ꯂꯣꯏꯁꯤꯜꯂꯨ ꯆꯠꯁꯤ꯫" ꯏꯉꯛ ꯉꯛꯏ꯫ "ꯀꯥꯏꯗ? ꯀꯩꯕꯣ?" "ꯏꯃꯥꯍꯣꯏꯗ꯫" "ꯍꯧꯖꯤꯛꯂꯣ? ꯀꯩꯗꯧꯕ ꯌꯥꯎꯔꯒꯦ?" "ꯀꯩꯁꯨ ꯇꯧꯗꯦ꯫ ꯉꯥ ꯈꯔ ꯊꯤꯜꯂꯨꯁꯦꯅ ꯇꯧꯕꯅꯤ꯫ ꯑꯩꯈꯣꯏ ꯁ꯭ꯇꯥꯐ ꯑꯃꯅ ꯄꯤꯔꯝꯕꯅꯤ꯫ ꯌꯥꯝ ꯌꯥꯝꯈ꯭ꯔꯦ꯫ ꯊꯨꯅ ꯆꯠꯁꯤ꯫" "ꯑꯩꯗꯤ ꯀꯔꯤ ꯀꯔꯤꯒ ꯑꯣꯏꯔꯕꯣꯏ ꯅꯤꯡꯉꯨꯔꯦ, ꯏꯃꯥ ꯏꯕꯦꯝꯃ꯫" ꯊꯣꯏꯕꯤ ꯃꯆꯤꯟꯗ ꯉꯨꯔꯨꯡ ꯉꯨꯔꯨꯡ ꯁꯣꯜꯂꯗꯨꯅ ꯑꯃꯨꯛ ꯀꯥꯈꯠꯈꯤ꯫ ꯐꯅꯦꯛ ꯏꯅꯐꯤ ꯂꯧꯊꯣꯛꯇꯨꯅ ꯌꯦꯡꯏ꯫ ꯃꯥꯕꯨ ꯃꯄꯥꯟ ꯅꯥꯏꯕ ꯁꯦꯠꯁꯤꯔꯥ, ꯅꯠꯇ꯭ꯔꯒ ꯆꯨꯝꯅ ꯑꯆꯝꯕ ꯑꯃ ꯍꯦꯛꯇ ꯁꯦꯠꯆꯤꯟꯗꯨꯅ ꯆꯠꯂꯁꯤꯔꯥ? ꯑꯃꯃꯨꯛ ꯄꯨꯊꯣꯛ, ꯑꯃꯃꯨꯛ ꯄꯨꯊꯣꯛ ꯇꯧꯗꯨꯅ ꯂꯩ꯫ ꯄꯨꯔꯅꯗꯤ ꯉꯥꯏꯉꯝꯗꯅ ꯐꯝꯗꯨꯅ ꯂꯩꯔꯦ꯫ ꯃꯆꯤꯟꯗꯨꯅꯗꯤ ꯍꯥꯏꯔꯛꯇꯦ, ꯑꯗꯨꯕꯨ ꯃꯤꯠꯌꯦꯡꯗꯨꯅ ꯑꯗꯨꯝ ꯃꯔꯣꯜ ꯂꯣꯜꯂꯕꯅꯤ꯫ ꯉꯥꯏꯉꯝꯗꯕꯒꯤ ꯃꯤꯠꯌꯦꯡ ꯑꯃ꯫ ꯀꯣꯟꯅꯊꯪꯗ ꯂꯣꯏꯁꯤꯟꯗꯨꯅ ꯊꯣꯛꯂꯛꯂꯦ꯫ ꯂꯝꯕꯤꯗ ꯋꯥꯔꯤ ꯇꯝꯃꯤ ꯉꯥ ꯑꯗꯨꯒꯤ ꯃꯔꯝꯗ꯫ "ꯑꯩꯈꯣꯏ ꯗꯤꯄꯥꯔꯠꯃꯦꯟꯇꯦꯜ ꯅꯔꯁ ꯏꯆꯦ ꯑꯃ ꯌꯥꯎꯔꯤ꯫ ꯃꯈꯣꯏꯒꯤ ꯐꯥꯔꯝ ꯌꯥꯝ ꯆꯥꯎꯅ ꯇꯧꯏ ꯍꯥꯏ꯫ ꯑꯗꯨꯗ ꯉꯥ ꯐꯥꯏ ꯍꯥꯏꯗꯅ ꯄꯨꯔꯛꯄꯅꯤ꯫ ꯍꯌꯦꯡꯗꯤ ꯅꯣꯡꯃ ꯄꯥꯟꯕꯅꯤꯗꯅ, ꯉꯥ ꯀꯠꯇꯧꯔꯤ ꯃꯥꯜꯂꯤ ꯃꯩꯇꯩ ꯆꯩꯔꯥꯎꯕꯗ꯫" "ꯑꯣ, ꯀꯌꯥꯝ ꯌꯥꯝꯒꯦ?" ꯑꯁꯤ ꯍꯥꯏꯅ ꯇꯨꯡ ꯑꯣꯟꯊꯣꯛꯇꯨꯅ ꯌꯦꯡꯏ꯫ ꯉꯥ ꯀꯔꯣꯝꯗ ꯌꯥꯎꯔꯤ ꯍꯥꯏꯕꯒꯤ ꯃꯑꯣꯡꯗ ꯃꯤꯠꯌꯦꯡꯗꯣ꯫ "ꯌꯥꯝꯃꯦ, ꯃꯅꯤꯡꯗ ꯍꯥꯞꯈ꯭ꯔꯦ, ꯎꯔꯔꯣꯏ꯫ ꯑꯩꯅ ꯏꯃꯥꯍꯣꯏꯗꯣ ꯇꯦꯛꯅ ꯄꯤꯖꯅꯤꯡ ꯇꯧꯕꯒꯤꯅꯤ ꯍꯧꯖꯤꯛ ꯆꯠꯁꯦ ꯍꯥꯏꯔꯤꯕꯁꯦ꯫ ꯅꯪꯁꯨ ꯄꯨꯅꯤꯡꯕ꯫ ꯍꯌꯦꯡꯗꯤ ꯆꯪꯕ ꯌꯥꯔꯣꯏꯗꯧꯔꯤꯗꯅ꯫" "ꯆꯨꯝꯃꯦ ꯑꯗꯨꯁꯨ꯫ ꯑꯩꯗꯤ ꯍꯣꯕꯦ ꯍꯣꯕꯦ ꯍꯜꯂꯛꯑꯒ ꯆꯠꯁꯤ ꯍꯦꯛꯇ ꯍꯥꯏꯔꯕꯗꯨꯗꯗꯤ ꯀꯔꯤ ꯊꯕꯛꯅꯣ ꯈꯜꯂꯨꯔꯤ꯫ ꯂꯥꯟ ꯂꯥꯛꯄꯁꯤ ꯃꯉꯥꯏ, ꯑꯣꯟꯊꯣꯛ ꯑꯣꯟꯊꯣꯛꯄ꯫" ꯋꯥꯔꯤ ꯁꯥꯟꯅ ꯁꯥꯟꯅ ꯌꯧꯁꯤꯜꯂꯛꯏ꯫ ꯊꯣꯡꯒꯥꯜ ꯆꯪꯂꯛꯄꯗ ꯁꯨꯃꯤꯂꯥꯁꯨ ꯂꯩꯔꯝꯃꯤ꯫ ꯏꯪꯈꯣꯜ ꯃꯇꯣꯟꯗ ꯀꯣꯕꯤ ꯃꯁꯣꯏ ꯈꯔ ꯍꯦꯛꯂꯗꯨꯅ ꯒꯥꯔꯤꯗꯒꯤ ꯉꯥ ꯂꯧꯊꯗꯨꯅ ꯁꯨꯃꯥꯡꯗ ꯄꯨꯁꯤꯜꯂꯛꯏ꯫ ꯁꯪꯒꯣꯏ ꯑꯄꯤꯛꯄ ꯑꯗꯨꯅ ꯈꯟꯊꯔꯛꯄꯗ ꯇꯥꯕ ꯎꯔꯨꯝ ꯃꯄꯥꯗꯨꯗ ꯊꯝꯃꯤ ꯄꯔꯦꯡ ꯁꯥꯅ꯫ ꯉꯥꯇꯣꯟ ꯑꯇꯦꯛꯄꯗꯣ ꯃꯄꯣꯞ ꯆꯥꯎꯔꯞ ꯆꯥꯎꯔꯞ ꯐꯅ ꯌꯥꯝꯃꯤ꯫ ꯃꯁꯤꯡ 10-20ꯃꯨꯛ ꯍꯥꯏꯔꯗ꯭ꯔꯥ, ꯑꯗꯨꯗꯒꯤ ꯑꯃꯨꯛ ꯄꯨꯛꯂꯥꯎꯕꯤ ꯃꯔꯨꯝ ꯄꯨꯔꯕ ꯑꯔꯤꯕ ꯑꯍꯨꯝ ꯃꯔꯤ ꯑꯃꯒ ꯉꯥꯀꯨꯞ ꯃꯆꯥ ꯃꯆꯥꯗꯨꯅ ꯍꯩꯗꯣꯛꯄꯗ ꯀꯣꯝꯄꯥꯛ ꯑꯃ ꯊꯜꯂꯤ꯫ ꯉꯀ꯭ꯔꯥ ꯈꯨꯗꯨꯞꯃꯨꯛ ꯁꯥꯡꯕ ꯑꯍꯨꯝ ꯃꯔꯤ ꯑꯃꯒ꯫ ꯔꯥꯁꯤ ꯃꯈ꯭ꯋꯥꯡ ꯇꯦꯛꯈꯠꯂꯗꯨꯅ ꯍꯥꯏꯔꯛꯏ, "ꯏꯁ, ꯌꯥꯝꯃꯤꯅꯦꯍꯦ ꯅꯪꯒꯤ ꯉꯥꯁꯦ ꯏꯕꯨꯡꯉꯣ꯫" "ꯑꯧ ꯏꯃꯥ, ꯃꯌꯥꯝꯒꯤ ꯈꯔ ꯈꯔ ꯏꯃꯥꯅ ꯌꯦꯟꯊꯣꯛꯄꯤꯔꯣ꯫" "ꯍꯣꯏ, ꯍꯣꯏ꯫ ꯁꯨꯃꯤꯂꯥ, ꯂꯥꯎꯅꯦꯍꯦ, ꯅꯪꯁꯨ ꯈꯔ ꯄꯨꯔꯣ ꯂꯥꯎꯁꯦ꯫ ꯉꯀ꯭ꯔꯥꯁꯦ ꯑꯃ ꯍꯥꯞꯄꯨꯔꯣ꯫" ꯁꯨꯃꯤꯂꯥ ꯄ꯭ꯔꯞ ꯄ꯭ꯔꯞ ꯆꯪꯁꯤꯜꯂꯛꯇꯨꯅ ꯌꯦꯡꯉꯤ꯫ "ꯉꯀ꯭ꯔꯥꯁꯤꯗꯤ ꯑꯩꯗꯤ ꯁꯦꯝꯕ ꯍꯩꯇꯦꯕꯣꯏꯅꯦ꯫" "ꯍꯩ, ꯅꯄꯥꯗ ꯁꯦꯝꯍꯜꯂꯨꯅꯦ꯫ ꯀꯔꯤꯅꯣꯅꯦ ꯃꯁꯤꯕꯣ? ꯁꯦ, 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 ꯅꯪꯅ ꯄꯨꯔꯛꯄ ꯊꯨꯝꯃꯣꯛꯇꯨꯗ ꯍꯦꯛꯇ ꯍꯥꯞꯆꯤꯜꯂꯛꯑꯒꯦꯀꯣ꯫ ꯉꯀ꯭ꯔꯥꯁꯤꯃꯅꯦ, ꯉꯥꯇꯣꯟ ꯑꯃꯅꯤꯁꯤꯒ꯫ ꯉꯥꯀꯨꯞꯁꯤꯗꯤ ꯆꯦꯔꯪ ꯑꯃꯗ ꯍꯥꯞꯄꯅ ꯐꯩ꯫ ꯕꯦꯝꯃ, ꯊꯣꯏꯕꯤ, ꯏꯃꯨꯡꯗꯅꯦ ꯆꯦꯈꯥꯎ ꯑꯍꯥꯡꯕ ꯌꯥꯝ ꯌꯥꯟꯍꯧꯕꯅꯤ꯫ ꯑꯃꯠꯇ ꯌꯦꯡꯉꯛꯑꯣ ꯏꯃꯥꯗ꯫ ꯈꯔ ꯌꯥꯝꯅ ꯄꯥꯏꯔꯛꯎꯀꯣ, ꯅꯪ ꯏꯟꯗꯣꯝꯆꯥ ꯍꯣꯏ, ꯃꯥꯆꯧꯕꯤ ꯍꯣꯏꯒꯤꯁꯨ ꯈꯥꯏꯅꯕ꯫" "ꯍꯣꯏ, ꯏꯃꯥ꯫" ꯊꯣꯏꯕꯤ ꯄ꯭ꯔꯞ ꯄ꯭ꯔꯞ ꯆꯪꯈꯤ꯫ ꯁꯨꯃꯤꯂꯥ ꯅꯤꯡꯈꯥꯡ ꯐꯝꯊꯗꯨꯅ, "ꯉꯥꯀꯨꯞꯇꯨꯗꯤ ꯍꯥꯞꯄꯛꯑꯅꯨ ꯏꯅꯦ, ꯑꯩꯈꯣꯏ ꯏꯃꯥꯁꯨ ꯀꯌꯥ ꯆꯥꯁꯤ ꯌꯥꯗꯦ, ꯑꯗꯩ ꯑꯉꯥꯡꯈꯩꯁꯨ ꯆꯥꯗꯦꯕ꯫" "ꯅꯣꯏ ꯅꯃꯥꯗꯣ ꯉꯥ ꯑꯆꯧꯕꯇ ꯍꯥꯏꯕꯅꯤꯅꯦ ꯑꯗꯨꯁꯨ꯫" ꯊꯣꯏꯕꯤꯅ ꯆꯦꯈꯥꯎ ꯄꯨꯊꯣꯔꯛꯄꯒ ꯉꯥꯁꯤꯡꯗꯣ ꯏꯪꯈꯣꯜꯅꯨꯡ ꯊꯨꯡꯅꯕ ꯈꯔ ꯈꯔ ꯈꯥꯏꯗꯨꯅ ꯌꯣꯝꯃꯤ꯫ ꯏꯃꯨꯡ ꯃꯔꯤꯒꯤ ꯃꯔꯤ ꯊꯣꯛꯅ ꯁꯅꯥꯍꯜꯒꯤ ꯃꯆꯤꯜ ꯃꯅꯥꯎ, ꯃꯆꯥ ꯃꯃꯧꯁꯤꯡ ꯃꯍꯩ ꯃꯍꯩ ꯊꯣꯛꯂꯛꯇꯨꯅ ꯌꯦꯡꯂꯩ, ꯋꯥꯔꯤ ꯁꯥꯟꯅꯩ, ꯁꯨꯃꯥꯡꯗꯨꯗ ꯐꯝꯗꯨꯅ꯫ ꯑꯆꯧꯍꯣꯏꯒꯤꯗꯤ ꯊꯣꯛꯂꯛꯇꯦ꯫ ꯊꯣꯏꯕꯤꯗ ꯃꯃꯥꯗ ꯄꯤꯔꯨꯆꯣ ꯍꯥꯏꯗꯅ ꯁꯤꯟꯅꯔꯛꯏ꯫ ꯍꯤꯡꯒꯣꯜꯅꯨꯡꯒꯤ ꯑꯉꯥꯡ ꯑꯃꯒ ꯂꯣꯏꯅꯗꯨꯅ ꯃꯃꯥꯡꯂꯣꯝꯗ ꯂꯥꯛꯏ꯫ ꯃꯤꯍꯨꯜꯗꯤ ꯊꯥꯖꯤꯟꯗ ꯀꯂꯞ ꯆꯣꯡꯏ꯫ ꯀꯔꯤ ꯍꯥꯏꯔꯛꯀꯅꯤ, ꯀꯔꯤ ꯉꯥꯡꯅꯒꯅꯤ ꯈꯟꯕꯗ꯫ ꯈꯟꯅ ꯈꯟꯅ ꯈꯣꯡꯊꯥꯡ ꯑꯗꯨ ꯊꯥꯡꯂꯛꯄꯅ ꯃꯥꯡꯒꯣꯜ ꯙꯥꯔꯤ ꯌꯧꯈꯤꯕ ꯈꯪꯍꯧꯗꯦ꯫ ꯅꯍꯥꯟ ꯃꯈꯩꯗꯤ ꯏꯀꯣꯏ ꯀꯣꯏꯗꯅ ꯑꯗꯨꯝ ꯆꯪꯕꯅꯤ, ꯑꯗꯨꯕꯨ ꯉꯁꯤꯗꯤ ꯉꯝꯗ꯭ꯔꯦ꯫ ꯊꯣꯡꯖꯤꯟꯗꯨꯗ ꯂꯦꯞꯇꯨꯅ ꯀꯧꯏ, "ꯃꯥꯆꯧꯕꯤ! ꯃꯥꯆꯧꯕꯤ ꯂꯩꯕ꯭ꯔꯣ?" "ꯍꯣ, ꯀꯅꯥꯅꯣ?" ꯈꯪꯅ ꯈꯪꯅ ꯍꯪꯂꯛꯄ ꯋꯥꯍꯪꯅꯤ꯫ ꯊꯑꯣꯏꯅ ꯍꯪꯂꯛꯂꯤꯕꯅꯤ, ꯏꯀꯥꯏꯁꯅꯨ ꯍꯥꯏꯕꯒꯤ ꯀꯩꯗꯥ ꯑꯃꯗ꯫ "ꯑꯩꯅꯦ, ꯊꯣꯏꯕꯤꯅꯦ, ꯆꯪꯉꯛꯑꯣ꯫" ꯊꯣꯡꯒꯤ ꯄꯗꯥꯔꯗꯣ ꯍꯥꯏꯗꯣꯛꯇꯨꯅ ꯆꯪꯉꯤ꯫ ꯆꯥꯛꯈꯨꯝꯂꯣꯝꯗ ꯀꯣꯜ ꯂꯤꯛꯀꯤ ꯃꯈꯣꯜ ꯇꯥꯕꯗꯨꯗ ꯑꯗꯣꯝꯗ ꯂꯥꯛꯏ꯫ ꯑꯍꯜ ꯑꯗꯨ ꯆꯐꯨ ꯎꯌꯥꯟ ꯂꯣꯏꯁꯤꯟꯗꯨꯅ ꯂꯩꯔꯝꯃꯤ꯫ ꯊꯣꯏꯕꯤ ꯎꯕꯗ ꯌꯦꯡꯅꯤꯡꯒꯨꯝ ꯌꯦꯡꯅꯤꯡꯗꯒꯨꯝ ꯇꯧꯏ ꯃꯇꯧꯗꯨ꯫ ꯑꯗꯨꯕꯨ ꯀꯧꯗ ꯌꯥꯗꯦ ꯍꯥꯏꯕꯒꯤ ꯃꯑꯣꯡꯗ ꯀꯧꯔꯛꯏ꯫ "ꯅꯪ ꯂꯥꯛꯂꯤꯕꯣꯏꯔꯦ? ꯑꯩꯗꯤ ꯅꯈꯣꯏ ꯂꯥꯛꯄꯒ ꯇꯥꯗ꯭ꯔꯦ ꯏꯕꯦꯝ, ꯊꯕꯛ ꯀꯨꯞꯅꯣꯝ ꯃꯌꯥꯝꯁꯤꯗ꯫" "ꯍꯣꯏ ꯃꯥꯆꯧꯕꯤ, ꯉꯥ ꯈꯔ ꯄꯨꯔꯛꯄꯅꯦ꯫ ꯕꯕꯥ ꯌꯥꯏ ꯍꯣꯏ, ꯑꯗꯩ ꯀꯀꯥꯆꯧ ꯍꯣꯏ ꯂꯣꯏ ꯄꯤꯈ꯭ꯔꯦ꯫ ꯃꯥꯆꯧꯕꯤ ꯍꯣꯏꯒꯤꯁꯨ ꯈꯔ ꯄꯨꯔꯛꯄꯅꯦ꯫ ꯀꯗꯥꯏ ꯊꯝꯃꯨꯒꯦꯁꯦ?" "ꯀꯔꯤ ꯉꯥꯅꯣꯅꯦ?" "ꯃꯈꯜ ꯃꯈꯜꯅꯦ ꯑꯗꯣ꯫ ꯉꯀ꯭ꯔꯥꯁꯨ ꯌꯥꯎꯔꯦ, ꯉꯥꯇꯣꯟꯁꯨ, ꯑꯗꯩ ꯑꯇꯩ ꯑꯇꯩꯁꯨ ꯈꯔ꯫" "ꯉꯥꯒ ꯆꯥꯅꯤꯡꯗ꯭ꯔꯦꯗ ꯍꯧꯖꯤꯛꯀꯥꯟꯁꯦ ꯑꯩꯗꯤ꯫ ꯅꯣꯏ ꯕꯕꯥꯆꯧꯁꯨ ꯆꯥꯁꯤꯒ ꯍꯥꯏꯔꯛꯇꯕ ꯀꯨꯏꯔꯦ꯫" "ꯑꯇꯦꯛꯄꯅꯦ, ꯃꯍꯥꯎ ꯌꯥꯝ ꯂꯩ ꯍꯥꯏ, ꯄꯤꯖꯅꯤꯡꯗꯨꯅ ꯇꯧꯕꯅꯤꯗ꯫ ꯑꯩꯈꯣꯏ ꯕꯨꯡꯕꯗꯤ ꯉꯥꯇꯣꯟ ꯃꯄꯨꯝ ꯑꯣꯏꯅ ꯇꯥꯎꯕ ꯆꯥꯅꯤꯡꯉꯦ, ꯆꯥꯅꯤꯡꯉꯦ ꯌꯥꯝ ꯍꯥꯏꯗꯅ, ꯄꯥꯝꯁꯨ ꯌꯥꯝ ꯄꯥꯝꯖꯕꯅꯤ꯫ ꯃꯥꯗꯤ ꯂꯩꯇꯕ꯭ꯔꯣ? ꯎꯗꯦꯅ ꯃꯥꯆꯧꯕꯤ?" "ꯂꯩꯇꯦ꯫ ꯄ꯭ꯔꯥꯏꯚꯦꯠ ꯇꯝꯕ ꯆꯠꯈ꯭ꯔꯤꯌꯦ꯫" "ꯑꯣ꯫" ꯇꯞꯅ ꯁꯣꯜꯂꯤ ꯊꯣꯏꯕꯤ, ꯑꯗꯨꯒ ꯇꯧꯐꯝ ꯈꯪꯗ ꯂꯝꯌꯥꯏꯗꯨꯗ ꯂꯦꯞꯇꯨꯅ ꯂꯩ꯫ ꯄꯨꯔꯛꯂꯤꯕ ꯉꯥꯒꯤ ꯈꯥꯎ ꯑꯗꯨꯁꯨ ꯊꯝꯐꯝ ꯈꯪꯗꯦ꯫ ꯃꯥꯒ ꯂꯥꯛꯃꯤꯟꯅꯔꯤꯕ ꯑꯉꯥꯡ ꯑꯗꯨꯅ ꯈꯣꯡꯒ꯭ꯔꯥꯎ ꯄꯣꯀꯦꯠꯇꯒꯤ ꯃꯤꯊꯥꯏ ꯑꯃ ꯂꯧꯊꯣꯛꯂꯒ ꯕꯁꯟꯇꯤꯒꯤ ꯃꯃꯥꯗ ꯄꯤ꯫ "ꯕꯨꯕꯣꯛ, ꯁꯦ, ꯊꯥꯏ ꯆꯥꯎꯋꯣ꯫" ꯑꯉꯥꯡꯗꯨꯅ ꯀꯧꯔꯛꯂꯕꯗꯨꯗꯗꯤ ꯉꯁꯥꯏ ꯃꯈꯩ ꯃꯥꯏ ꯑꯣꯟꯁꯤꯜꯂꯛꯇꯕꯗꯣ ꯍꯧꯖꯤꯛꯇ ꯑꯣꯟꯁꯤꯜꯂꯛꯏ꯫ "ꯀꯗꯥꯏ? ꯏꯁ, ꯏꯁꯨꯅ ꯄꯤꯖꯕꯁꯤꯗꯤ ꯍꯥꯎꯗꯣꯏ ꯃꯥꯟꯈ꯭ꯔꯦꯗ꯫ ꯀꯅꯥꯅ ꯂꯩꯕꯤꯔꯤꯅꯣ?" "ꯃꯝꯁꯤꯅ꯫" ꯁꯛꯐꯝ ꯈꯪꯍꯟ ꯍꯟꯖꯤꯜꯂꯤ, ꯄꯨꯔꯅꯅ ꯂꯩꯔꯛꯄꯅꯤ ꯍꯥꯏꯕꯗꯨꯗ꯫ ꯑꯗꯨꯕꯨ ꯑꯉꯥꯡ ꯃꯃꯥꯡꯗꯗꯤ ꯀꯌꯥ ꯎꯠꯊꯣꯔꯛꯇꯦ꯫ ꯅꯣꯛꯁꯤꯟꯅꯔꯗꯨꯅ ꯊꯣꯏꯕꯤꯗ ꯌꯦꯡꯂꯛꯏ꯫ "ꯊꯅꯝꯃꯣ, ꯊꯅꯝꯃꯣ, ꯁꯃꯨꯛ ꯃꯊꯛꯇꯨꯗ ꯍꯦꯛ ꯊꯝꯃꯣ꯫ ꯅꯨꯡꯉꯥꯏꯈ꯭ꯔ ꯃꯥꯜꯂꯦꯅꯦ ꯏꯆꯥꯗꯤ, ꯁꯅꯥ ꯑꯣꯜꯂꯤꯀꯣ, ꯀꯨꯆꯨ ꯀꯨꯃꯦꯟꯒ ꯂꯪꯇ꯭ꯔꯤꯛ ꯂꯪꯉꯗꯅ꯫ ꯌꯥꯝ ꯅꯨꯡꯉꯥꯏꯅ ꯊꯝꯕꯤꯔ ꯃꯥꯜꯂꯦꯗ꯫" ꯊꯣꯏꯕꯤ ꯀꯔꯤ ꯈꯨꯝꯒꯗꯣꯏꯅꯣ ꯈꯪꯗ ꯆꯞ ꯂꯦꯞꯇꯨꯅ ꯂꯩ꯫ ꯇꯥꯟꯖꯥꯗꯨꯗ ꯅꯣꯛꯂꯨꯒꯗ꯭ꯔꯥ? ꯃꯥꯕꯨ ꯅꯣꯛꯂꯨꯔꯒꯅ ꯀꯔꯦꯝꯅꯩ ꯍꯥꯏꯈꯤꯗ꯭ꯔꯥ? ꯅꯠꯇ꯭ꯔꯒ ꯀꯔꯤ ꯄꯥꯎꯈꯨꯝ ꯄꯤꯒꯅꯤ? ꯁꯣꯝꯗ ꯄꯨꯔꯅ ꯇꯨꯃꯤꯟ ꯑꯣꯟꯁꯤꯜꯂꯛꯇꯨꯅ ꯔꯥꯁꯤꯗ ꯍꯪꯉꯤ, "ꯏꯃꯥ, ꯑꯁꯣꯝꯗ ꯃꯊꯟꯇ ꯆꯠꯈ꯭ꯔꯤꯗꯨꯕꯨ ꯅꯨꯡꯉꯥꯏꯔꯝꯒꯗ꯭ꯔꯣ?" ꯊꯣꯏꯕꯤꯕꯨꯅꯤ ꯃꯥꯅ ꯍꯥꯏꯔꯤꯕꯗꯣ꯫ ꯏꯇꯠ ꯇꯠꯇꯅ ꯒꯤꯜꯇꯤ ꯐꯤꯜ ꯇꯧꯕꯒꯤ ꯋꯥꯔꯤ ꯁꯥꯕꯅ ꯃꯥ ꯃꯨꯟꯅ ꯈꯪꯏ ꯑꯣꯏꯔꯝꯒꯗꯧꯕ ꯐꯤꯕꯝ ꯑꯗꯣ꯫ ꯈꯖꯤꯛꯇꯗ ꯃꯕꯨꯛꯅꯤꯡ ꯅꯨꯡꯁꯤꯔꯝꯒꯗ꯭ꯔꯥ, ꯈꯖꯤꯛꯇꯗ ꯊꯃꯣꯏ ꯀꯥꯏꯔꯝꯒꯗ꯭ꯔꯥ, ꯖꯥꯠ ꯖꯥꯠ ꯈꯜꯂꯤ꯫ ꯇꯊꯤ ꯇꯊꯤ ꯉꯥꯡꯕꯤꯔꯛꯂꯕꯗꯤ ꯃꯗꯨꯒꯤ ꯆꯩꯅꯥꯗꯨꯅ ꯊꯥ ꯀꯌꯥ ꯆꯥꯛꯇꯨꯅ ꯂꯩꯗꯣꯔꯤꯕꯅꯤ꯫ ꯔꯥꯁꯤꯗꯤ ꯋꯥꯍꯪꯗꯨꯗ ꯅꯣꯛꯅꯤꯡꯂꯛꯏ꯫ ꯄꯨꯔꯅꯒꯤ ꯄꯥꯈꯠꯆꯕ ꯃꯇꯧꯗꯨ ꯎꯔꯒ ꯄꯣꯡꯊꯣꯛ ꯆꯥꯎꯊꯣꯛꯅꯤꯡꯕꯒꯤ ꯏꯍꯨꯜ ꯑꯃ ꯐꯥꯎꯔꯛꯏ꯫ ꯄꯥꯎꯈꯨꯝ ꯈꯨꯝꯃꯤ, "ꯍꯦꯔꯥ, ꯑꯁꯤꯒꯨꯝꯕꯁꯤ ꯃꯥꯌꯣꯛꯅꯕ ꯉꯝꯗ꯭ꯔꯕꯗꯤ ꯀꯃꯥꯏꯅ ꯌꯨꯝ ꯄꯥꯟꯗꯣꯔꯤ ꯏꯕꯨꯡꯉꯣ? ꯊꯑꯣꯏꯅ ꯊꯥꯗꯣꯛꯂꯤꯕꯅꯤ ꯃꯊꯟꯇ꯫ ꯃꯥ ꯑꯉꯥꯡ ꯅꯠꯇ꯭ꯔꯕꯅꯤ, ꯂꯣꯏꯅ ꯍꯩꯔꯗꯧꯅꯤ, ꯂꯣꯏꯅ ꯆꯥꯡ ꯄꯨꯕ ꯍꯩꯔꯗꯧꯅꯤ ꯍꯧꯖꯤꯛꯇꯤ꯫ ꯇꯥꯁꯤꯟꯕ ꯈꯣꯝꯖꯤꯟꯕ, ꯌꯥꯟꯁꯤꯟꯅꯕ, ꯇꯥꯏꯁꯤꯟꯅꯕ, ꯄꯨꯝꯅꯃꯛ ꯃꯥꯒꯤ ꯚꯥꯔ ꯑꯣꯏꯔꯛꯂꯗꯧꯁꯤꯗ ꯑꯁꯤꯗꯤ ꯀꯔꯤꯁꯨ ꯅꯠꯇꯦꯁꯦ, ꯄꯦꯅꯥꯃꯨꯛ ꯂꯥꯏ ꯄꯣꯠꯅꯤ꯫" ꯆꯨꯝꯃꯤ, ꯔꯦꯁꯄꯣꯟꯁꯤꯕꯤꯂꯤꯇꯤ ꯃꯈꯜ ꯌꯥꯝꯂꯤꯡꯈꯩ ꯍꯦꯟꯗꯜ ꯇꯧꯕꯁꯨ ꯍꯩꯔꯛꯏ, ꯑꯦꯛꯁꯄꯔꯠ ꯑꯣꯏꯔꯛꯏ꯫ ꯃꯈꯜ ꯃꯈꯜ ꯊꯦꯡꯅꯔꯛꯄꯒꯤ ꯑꯦꯛꯁꯄꯤꯔꯤꯌꯦꯟꯁ ꯑꯗꯨꯅ ꯆꯥꯎꯔ ꯆꯥꯎꯔꯕ ꯄꯜ ꯂꯥꯟꯗꯣꯔꯤꯕꯅꯤ꯫ ꯑꯗꯨꯕꯨ ꯄꯦꯅꯥꯃꯨꯛ ꯂꯥꯏ ꯍꯥꯏꯕ ꯋꯥꯍꯩꯗꯨꯗ ꯄꯨꯔꯅ ꯉꯥꯏꯍꯥꯛ ꯃꯪꯉꯤ꯫ ꯄꯦꯅꯥ ꯍꯥꯏꯕ ꯖꯟꯇ꯭ꯔ ꯃꯈꯜꯁꯤꯕꯨ ꯍꯦꯛꯇ ꯂꯦꯟꯕꯗ ꯊꯣꯛꯍꯟꯅꯤꯡꯕ ꯏꯁꯩ ꯊꯣꯛꯄ ꯖꯥꯠꯂꯥ? ꯄꯦꯅꯥꯃꯨꯛ ꯂꯥꯏ ꯍꯥꯏꯗꯅ ꯃꯌꯥꯝꯅ ꯆꯥꯡꯗꯝꯂꯤꯕꯁꯤꯅ꯫ ꯑꯗꯨꯛ ꯂꯥꯏꯕ ꯑꯣꯏꯔꯒꯕꯨ ꯑꯣꯖꯥ ꯒꯨꯔꯨ ꯅꯥꯏꯅ ꯇꯝꯅꯔꯤꯕꯁꯤ ꯇꯝꯅꯒꯗ꯭ꯔꯅꯦ? ꯂꯥꯏ ꯍꯥꯏꯕꯒꯤ ꯑꯥꯔꯊ ꯌꯥꯝꯂꯝꯂꯦ꯫ ꯇꯧꯒꯗꯧꯔꯤꯕ ꯊꯕꯛ ꯑꯗꯨꯒꯤ ꯃꯥꯏꯀꯩ ꯈꯪꯂꯕꯗꯤ ꯏꯔꯥꯏ ꯂꯥꯏ ꯍꯥꯏꯕꯅꯤ꯫ ꯃꯥꯏꯀꯩ ꯃꯥꯡꯂꯒꯅ ꯍꯤꯔꯝ ꯈꯨꯗꯤꯡꯃꯛ ꯑꯔꯨꯕ ꯑꯣꯜꯂꯤ꯫ ꯄꯦꯅꯥ ꯀꯔꯝꯅ ꯈꯣꯡꯒꯅꯤ ꯍꯥꯏꯕ ꯃꯑꯣꯡ ꯈꯪꯂꯕꯗꯤ ꯄꯦꯅꯥꯃꯨꯛ ꯂꯥꯏꯕ ꯂꯩꯇꯦ ꯍꯥꯏꯕꯅꯤ꯫ ꯄꯨꯔꯅ ꯆꯨꯝꯃꯦ ꯍꯥꯏꯕꯒꯤ ꯃꯑꯣꯡꯗ ꯃꯊꯟꯇ ꯃꯀꯣꯛ ꯅꯣꯝꯃꯤ꯫ ꯊꯣꯏꯕꯤ ꯑꯆꯧꯍꯣꯏꯗꯒꯤ ꯊꯣꯛꯂꯛꯂꯕ ꯃꯇꯨꯡ ꯊꯕꯛ ꯐꯒꯠꯂꯛꯏ꯫ ꯊꯨꯝꯃꯣꯛ ꯑꯃ ꯄꯥꯏꯗꯨꯅ ꯏꯪꯈꯣꯜ ꯆꯪꯏ, ꯑꯗꯨꯒ ꯑꯦꯟꯁꯥꯡ ꯅꯥꯄꯤ ꯑꯅꯧ ꯑꯄꯦꯟ ꯍꯦꯛꯏ꯫ ꯀꯣꯕꯤ ꯃꯁꯣꯏ ꯈꯔ ꯆꯣꯡꯈꯠꯆꯔꯛꯄꯗꯨ ꯃꯥꯅ ꯂꯣꯏꯅ ꯍꯦꯛ ꯍꯦꯛꯇꯠꯂꯤ꯫ ꯄꯨꯔꯅꯅ ꯃꯨꯔꯨꯝ ꯃꯨꯔꯨꯝ ꯁꯣꯟꯗꯨꯅ ꯉꯥꯡꯏ, ꯍꯩ, ꯑꯃꯅꯤ ꯈꯛꯑꯝꯃꯨꯅꯦ, ꯂꯣꯏ ꯊꯥꯗꯠꯂꯤꯅꯦ ꯃꯁꯤꯕꯣ꯫ ꯀꯩꯅꯣꯅꯦ? ꯑꯃꯨꯛ ꯆꯣꯡꯉꯛꯇꯧ ꯂꯩꯔꯁꯤꯕꯣ꯫ ꯍꯌꯦꯡ ꯂꯥꯏ ꯀꯠꯅꯕꯅꯦ, ꯑꯗꯨꯏꯅꯦ꯫ ꯑꯌꯣ, ꯁꯩꯇ, ꯏꯕꯨꯡꯉꯣ, ꯅꯤꯉꯣꯜꯅ ꯃꯄꯥꯝ ꯂꯥꯛꯄꯁꯦ ꯁꯨꯃꯥꯏꯅ ꯇꯧꯅꯦ꯫ ꯎꯒꯗꯣꯏꯗ, ꯑꯎ ꯑꯎꯕ ꯄꯨꯅꯤꯡꯕꯅꯦ꯫ ꯔꯥꯁꯤꯅ ꯐꯥꯒꯤ ꯇꯧꯗꯨꯅ ꯍꯥꯏ꯫ ꯃꯈꯜ ꯁꯨꯅ ꯊꯥꯔꯤꯕ ꯁꯅꯥꯍꯜꯒꯤ ꯏꯪꯈꯣꯜꯗꯒꯤ ꯍꯦꯛꯄ ꯌꯥꯕ ꯍꯦꯛꯂꯦ꯫ ꯍꯌꯦꯡ ꯅꯣꯡꯃ ꯄꯥꯟꯕꯗ ꯑꯊꯦꯜ ꯄꯣꯠ ꯁꯦꯝꯅꯕ ꯃꯆꯥꯛ ꯂꯦꯝ ꯄꯥꯅ ꯀꯣꯟꯅꯔꯗꯧꯕ ꯆꯥꯡꯅꯤ꯫ ꯋꯥꯠꯂꯤꯕ ꯍꯥꯏꯕꯕꯨ ꯍꯩꯔꯨꯛ ꯍꯩꯔꯥ ꯈꯔ꯫ ꯃꯈꯨꯠ ꯊꯦꯛꯇꯨꯅ ꯃꯥꯡꯒꯣꯜ ꯙꯥꯔꯤꯗ ꯐꯝꯅ ꯐꯝꯅ ꯑꯋꯥꯠꯄ ꯌꯦꯡꯉꯤ ꯊꯣꯏꯕꯤ꯫ ꯔꯥꯁꯤꯅ ꯈꯥꯎ ꯑꯆꯧꯕ ꯑꯃꯗ ꯑꯦꯟꯁꯥꯡ ꯅꯥꯄꯤꯁꯤꯡꯗꯨ ꯑꯃꯃꯝꯇ ꯑꯣꯏꯅ ꯍꯥꯞꯆꯤꯜꯂꯤ꯫ ꯅꯨꯃꯤꯗꯥꯡ ꯋꯥꯏꯔꯝ ꯌꯧꯁꯤꯜꯂꯛꯂꯕꯗꯨꯗꯗꯤ ꯄꯨꯔꯅ ꯆꯠꯂꯁꯤ ꯍꯥꯏꯔꯛꯏ꯫ ꯆꯠꯀꯗꯧꯕꯒꯤ ꯇꯧꯔꯛꯄꯗ ꯔꯥꯁꯤꯅ ꯍꯥꯏꯔꯛꯏ, "ꯆꯥꯛ ꯆꯥꯈ꯭ꯔꯣꯗꯅ, ꯉꯥꯁꯤ ꯅꯄꯥꯗ ꯁꯦꯝꯍꯜꯂꯒ ꯑꯩ ꯊꯣꯡꯉꯒꯦ꯫ ꯌꯨꯝꯗꯁꯨ ꯀꯅꯥꯝ ꯂꯩꯍꯧꯕ ꯅꯠꯇꯦ, ꯁꯤꯗ ꯏꯔꯦꯟꯖꯅ ꯆꯥꯛ ꯆꯥꯔꯒ ꯍꯟꯈ꯭ꯔꯣ꯫" ꯑꯗꯨꯕꯨ ꯊꯣꯏꯕꯤꯅ ꯌꯥꯔꯛꯇꯦ꯫ "ꯀꯣꯟꯅ ꯆꯥꯒꯦ ꯏꯃꯥ, ꯑꯥꯗ ꯊꯕꯛꯀꯤ ꯊꯕꯛ ꯉꯥꯛꯇ ꯉꯥꯏꯍꯧꯔꯤꯕꯅꯤ꯫ ꯑꯗꯩ ꯂꯥꯏꯙꯨꯞ ꯀꯠꯇꯕꯁꯨ ꯅꯨꯡꯉꯥꯏꯇꯦ꯫ ꯁꯤꯗ ꯂꯩꯊꯣꯛꯄ ꯍꯥꯏꯁꯦ ꯑꯗꯨꯝ ꯊꯦꯡꯗꯧꯔꯕꯅꯤ꯫ ꯑꯗꯨꯏ ꯁꯔꯨꯛꯅꯦ, ꯉꯁꯥꯏ ꯉꯥꯇꯣꯟꯗꯣ ꯑꯅꯤ ꯑꯍꯨꯝꯇ ꯍꯥꯞꯄꯣ꯫ ꯁꯝꯈꯥ ꯏꯕꯥꯅꯤꯒꯤ꯫ ꯑꯩ ꯍꯣꯔꯦꯟ ꯇꯥꯎꯊꯣꯡ ꯊꯣꯡꯉꯨꯔꯒꯦ꯫" "ꯅꯪꯅ ꯉꯥꯇꯣꯟ ꯇꯥꯎꯊꯣꯡ ꯊꯣꯡꯗꯣꯏꯁꯦ ꯈꯟꯕꯗꯅꯦ, ꯏꯃꯥꯗꯤ ꯒ꯭ꯌꯥꯟ ꯃꯝꯃꯤ꯫" ꯋꯥꯍꯩꯗꯨꯗ ꯄꯨꯔꯅ ꯅꯣꯛꯊꯣꯔꯛꯏ꯫ ꯔꯥꯁꯤꯅ ꯒ꯭ꯌꯥꯟ ꯃꯝꯕꯗ ꯃꯥꯁꯨ ꯌꯥꯎꯏ꯫ ꯉꯥꯒꯤ ꯃꯍꯥꯎꯁꯤ ꯑꯃꯔꯣꯝꯗ ꯆꯠꯈꯤꯕ ꯌꯥꯕꯒꯤ ꯐꯤꯕꯝ ꯂꯩꯔꯤꯕꯅꯤ꯫ ꯑꯁꯨꯝ ꯇꯧꯅ ꯒꯥꯔꯤ ꯊꯧꯗꯣꯔꯛꯂꯦ꯫ ꯕꯖꯥꯔꯗ ꯀꯨꯝꯗꯨꯅ ꯂꯥꯏꯒꯤ ꯄꯣꯠꯆꯩ ꯈꯔ ꯂꯩ, ꯀꯕꯣꯛ ꯈꯣꯏꯗꯨꯝ, ꯍꯩꯔꯥ, ꯂꯥꯏꯒꯤ ꯐꯤꯔꯣꯜ꯫ ꯔꯥꯁꯤꯅ ꯆꯦ ꯑꯃꯗ ꯂꯩꯒꯗꯧꯕ ꯄꯣꯠꯆꯥꯛꯁꯤꯡ ꯏꯗꯨꯅ ꯁꯤꯟꯅꯔꯛꯏ꯫ ꯊꯣꯏꯕꯤꯒꯤꯗꯤ ꯑꯁꯨꯝꯅ ꯃꯊꯟꯇ ꯁꯤꯟꯖꯕꯁꯤ ꯑꯍꯥꯟꯕꯅꯤ, ꯑꯗꯨꯅ ꯃꯇꯝ ꯆꯪꯅ ꯂꯩ꯫ ꯄꯣꯂꯛꯇ ꯀꯣꯏꯆꯠ ꯆꯠꯇꯨꯅ ꯑꯃꯃꯨꯛ ꯌꯦꯡ, ꯑꯃꯃꯨꯛ ꯌꯦꯡ ꯇꯧꯕꯗꯨ ꯄꯨꯔꯅꯁꯨ ꯇꯨꯡꯗ ꯑꯗꯨꯃꯛ ꯏꯟꯅꯩ꯫ ꯌꯥꯝꯅ ꯍꯩꯁꯤꯡꯂꯕ, ꯑꯦꯛꯁꯄꯤꯔꯤꯌꯦꯟꯁ ꯂꯩꯔꯕ ꯃꯧ ꯑꯃꯒꯤ ꯔꯣꯜ ꯂꯧꯔꯕꯁꯨ ꯑꯍꯥꯟꯕꯅꯤ꯫ ꯀꯔꯤꯁꯨ ꯈꯪꯗꯦ ꯍꯥꯏꯕ ꯑꯇꯥꯛ ꯑꯐꯣꯡꯅꯩ꯫ ꯂꯩꯒꯗꯧꯕ ꯄꯣꯠꯂꯝ ꯂꯣꯏꯁꯤꯜꯂꯕ ꯃꯇꯨꯡ ꯀꯣꯟꯅꯊꯪꯗ ꯌꯨꯝ ꯍꯟꯒꯗꯧꯕꯒꯤ ꯒꯥꯔꯤ ꯊꯧꯗꯣꯔꯛꯂꯦ꯫ ꯊꯣꯡ ꯅꯝꯕꯣꯜꯕꯤ ꯃꯄꯥ ꯑꯗꯨꯗ ꯊꯣꯏꯕꯤꯅ ꯈꯪꯍꯥꯏ ꯍꯥꯏꯔꯛꯏ, "ꯁꯣꯡꯈꯥ, ꯑꯥꯗꯩꯁꯦ ꯏꯅꯦꯗꯨ ꯅꯠꯇ꯭ꯔꯣ?" "ꯏꯅꯦ ꯀꯅꯥ?" "ꯅꯍꯥꯟꯃꯨꯛꯀꯤ ꯄꯨꯈꯥꯎꯔꯣꯝꯗ ꯂꯩꯍꯧꯕ ꯏꯅꯦꯗꯣ꯫" "ꯆꯥꯛ ꯊꯣꯡꯕꯤ ꯏꯅꯦꯗꯣ?" "ꯍꯣꯏ꯫" ꯄꯨꯔꯅ ꯄꯥꯛꯊꯗꯨꯅ ꯊꯣꯏꯕꯤꯔꯣꯝꯒꯤ ꯒꯥꯔꯤ ꯊꯣꯡꯅꯥꯎꯗꯨꯗ ꯌꯦꯡꯉꯤ꯫ ꯃꯥꯅ ꯍꯦꯛ ꯍꯦꯛ ꯆꯠꯄ ꯅꯨꯄꯤꯁꯤꯡꯒꯤ ꯍꯣꯝꯗ ꯂꯩꯍꯧꯕꯤ ꯑꯍꯜꯗꯨꯅꯤ꯫ ꯃꯈꯨꯠꯇ ꯈꯥꯎ ꯑꯃ ꯄꯥꯏꯔꯤ, ꯑꯗꯨꯒ ꯂꯝꯃꯥꯡꯅꯔꯕ ꯑꯃꯒꯨꯝ ꯇꯤꯡꯉꯛ ꯇꯤꯡꯉꯛ ꯏꯄꯥ ꯄꯥꯈꯠꯅ ꯑꯆꯠ ꯑꯋꯣꯛꯁꯤꯡꯗ ꯀꯔꯤꯒꯨꯝꯕ ꯑꯃ ꯀꯣꯏꯍꯪ ꯍꯪꯕꯗꯧꯅ ꯇꯧꯔꯤ꯫ ꯒꯥꯔꯤꯗꯨ ꯑꯗꯣꯝꯗ ꯇꯞꯅ ꯊꯧꯖꯤꯜꯂꯒ ꯑꯍꯜ ꯑꯗꯨ ꯀꯧꯏ, "ꯏꯅꯦ!" ꯇꯤꯡꯉꯛ ꯇꯤꯡꯉꯛ ꯌꯦꯡꯊꯣꯔꯛꯏ꯫ "ꯍꯩꯃꯥ, ꯏꯕꯨꯡꯉꯣ!" "ꯏꯅꯦ, ꯀꯩꯗꯧꯔꯝꯃꯤꯅꯣ?" "ꯑꯩꯗꯤ ꯑꯣꯟꯊꯣꯛꯄ ꯗꯁꯥ ꯑꯃ ꯇꯥꯔꯦꯅꯦ ꯏꯕꯨꯡꯉꯣ꯫ ꯀꯩꯅꯣ ꯇꯧꯗꯣꯏꯁꯤ ꯈꯪꯗ꯭ꯔꯦ꯫ ꯍꯧꯖꯤꯛꯄꯨ ꯒꯥꯔꯤ ꯕꯟ ꯇꯧꯈ꯭ꯔꯦ ꯍꯥꯏꯅꯦ꯫ ꯆꯨꯝꯂꯤꯕ꯭ꯔꯣ ꯍꯥꯏꯅꯔꯤꯁꯤꯕꯣ?" ꯋꯥꯍꯩꯗꯨ ꯇꯥꯕꯒ ꯄꯨꯔꯅ ꯃꯥꯒꯤ ꯒꯥꯔꯤꯗꯨ ꯂꯝꯕꯤ ꯅꯥꯀꯜꯗ ꯄꯥꯔꯛ ꯇꯧꯏ, ꯑꯗꯨꯒ ꯀꯨꯝꯊꯔꯛꯂꯦ꯫ ꯊꯣꯏꯕꯤꯁꯨ ꯀꯨꯝꯃꯛꯏ꯫ "ꯀꯩꯗꯧꯋꯦ ꯍꯥꯏꯕꯅꯣ ꯏꯅꯦ?" "ꯒꯥꯔꯤ ꯕꯟ ꯇꯧꯔꯦ ꯍꯥꯏꯅꯦ꯫ ꯗ꯭ꯔꯥꯏꯚꯔ ꯐꯥꯈꯤ ꯍꯥꯏꯕ꯭ꯔꯥ, ꯁꯤꯔꯦ ꯍꯥꯏꯕ꯭ꯔꯥ? ꯈꯨꯗꯛꯁꯤꯗ ꯒꯥꯔꯤ ꯆꯦꯟꯕ ꯂꯣꯏꯅ ꯂꯦꯞꯈ꯭ꯔꯦ꯫ ꯀꯔꯤꯅꯣ ꯑꯩꯅ ꯇꯧꯗꯣꯏꯁꯤꯕꯣ? ꯑꯩꯗꯤ ꯌꯨꯝ ꯀꯃꯥꯏꯅ ꯍꯟꯒꯅꯤ?" "ꯑꯩꯈꯣꯏꯅ ꯂꯥꯛꯄꯗꯗꯤ ꯀꯩꯁꯨ ꯇꯧꯍꯧꯗꯦꯗ꯫" ꯑꯁꯤ ꯍꯥꯏꯅ ꯑꯅꯛꯄ ꯗꯨꯀꯥꯟ ꯑꯃꯗ ꯆꯪꯁꯤꯟꯗꯨꯅ ꯄꯨꯔꯅ ꯍꯪꯈ꯭ꯔꯦ꯫ ꯊꯣꯏꯕꯤꯒ ꯑꯍꯜꯗꯨꯒ ꯂꯦꯞꯍꯧꯏ꯫ "ꯏꯅꯦ, ꯄꯥꯈꯠꯀꯅꯨꯁꯦ, ꯑꯩꯈꯣꯏ ꯐꯅꯕ ꯁꯤꯟꯒꯦ꯫ ꯂꯩꯕꯥꯛꯁꯦ ꯐꯠꯇꯦꯗꯀꯣ, ꯅꯣꯡꯃ ꯀꯥꯡꯗꯦꯅꯦ, ꯍꯥꯠꯂꯝꯃꯦꯒ ꯀꯥꯞꯄꯝꯃꯦꯒ꯫ ꯏꯆꯥ ꯅꯨꯄꯥ ꯄꯣꯛꯄ ꯑꯩꯈꯣꯏꯗꯤꯅꯦ, ꯑꯍꯤꯡꯒ ꯇꯨꯝꯐꯝ ꯈꯪꯕ ꯅꯠꯇꯦ꯫ ꯁꯤꯐꯥꯏ ꯒꯥꯔꯤ ꯃꯈꯣꯜ ꯇꯥꯕꯒ ꯊꯣꯡ ꯄꯨꯅꯥ ꯂꯣꯟꯅꯔꯤꯕꯅꯤ, ꯍꯨꯃꯥꯡ ꯁ꯭ꯋꯥꯏ ꯁ꯭ꯋꯥꯏ ꯀꯥꯡꯂꯤꯕꯅꯤ ꯇꯧꯔꯤꯁꯦ꯫ ꯈꯥꯎꯗꯣ ꯂꯨꯝꯕ꯭ꯔꯣ ꯏꯅꯦ? ꯑꯩ ꯌꯥꯟꯕꯤꯒꯦ꯫" ꯑꯁꯤ ꯍꯥꯏꯅ ꯑꯍꯜꯗꯨꯒꯤ ꯈꯥꯎꯗꯣ ꯊꯣꯏꯕꯤꯅ ꯌꯥꯡꯈꯠꯂꯤ꯫ ꯑꯍꯜꯗꯨ ꯁꯣꯔ ꯐꯨꯏꯅ ꯐꯨꯏꯅ ꯍꯣꯜꯂꯤ꯫ ꯃꯁꯥꯗꯨ ꯂꯩꯐꯝ ꯈꯪꯗꯕꯒꯤ ꯃꯃꯤ ꯇꯥꯏ꯫ ꯗꯨꯀꯥꯟ ꯑꯗꯨꯗꯒꯤ ꯄꯨꯔꯅ ꯊꯣꯛꯂꯛꯑꯒ ꯍꯥꯏꯔꯔꯦ, "ꯒꯥꯔꯤ ꯑꯝꯇ ꯆꯦꯜꯂꯔꯣꯏ ꯉꯁꯤ ꯅꯣꯡ ꯅꯤꯅꯤꯁꯤꯗꯤ꯫ ꯄꯦꯁꯦꯟꯖꯔ ꯒꯥꯔꯤ, ꯑꯩꯈꯣꯏ ꯂꯅꯥꯏ ꯒꯥꯔꯤꯗꯤ ꯅꯠꯇꯦ꯫ ꯃꯈꯥꯔꯣꯝꯗ ꯗ꯭ꯔꯥꯏꯚꯔ ꯑꯃ ꯑꯦꯟꯀꯥꯎꯟꯇꯔ ꯇꯧꯔꯝꯃꯦ ꯍꯥꯏꯕ꯭ꯔꯥ ꯀꯩꯅꯣꯝ ꯍꯥꯏꯔꯤ꯫" "ꯑꯗꯨꯗꯤ ꯀꯝꯗꯧꯅꯤ? ꯑꯩꯗꯤ ꯌꯨꯝ ꯀꯝꯍꯥꯏꯅ ꯍꯟꯅꯤ ꯇꯧꯔꯤꯁꯤꯗꯤ?" "ꯏꯅꯦ, ꯑꯩꯈꯣꯏꯗ ꯂꯩꯔꯁꯤ ꯉꯁꯤꯗꯤ꯫ ꯍꯌꯦꯡ ꯑꯩ ꯊꯤꯟꯒꯦ꯫" "ꯌꯨꯝꯗ ꯍꯜꯂꯛꯇꯦ ꯍꯥꯏꯗꯅ ꯄꯥꯈꯠꯅꯕꯅ ꯂꯣꯏꯔꯅꯤꯅꯦ ꯇꯧꯔꯤꯁꯦ꯫ ꯃꯇꯝꯅꯒ ꯐꯠꯇꯕꯅꯤꯅꯀꯣ ꯏꯕꯨꯡꯉꯣ꯫" "ꯑꯗꯨꯒꯤꯗꯤ ꯑꯩ ꯇꯦꯂꯤꯐꯣꯟ ꯇꯧꯗꯨꯅ ꯍꯥꯏꯕꯤꯔꯒꯦ꯫ ꯇꯥꯃꯣꯗ ꯍꯥꯏꯔꯗꯤ ꯌꯥꯔꯗꯧꯕ ꯅꯠꯇ꯭ꯔꯣ? ꯃꯥꯅ ꯃꯥꯏ ꯄꯥꯎ ꯆꯦꯟꯖꯔꯅꯤ ꯏꯅꯦꯍꯣꯏꯒꯤ ꯌꯨꯝꯗ꯫ ꯉꯁꯤ ꯑꯗꯨꯝ ꯊꯤꯟꯕꯤꯒꯦ ꯍꯥꯏꯔꯁꯨ ꯂꯝ ꯂꯥꯞꯄꯅꯤꯅ ꯊꯦꯡꯉꯅꯤ, ꯑꯍꯤꯡ ꯇꯥꯔꯅꯤꯅ ꯇꯧꯕꯅꯤ꯫ ꯏꯔꯥꯡꯁꯨ ꯊꯣꯛꯂꯤꯕꯅꯤꯅ ꯑꯊꯦꯡꯕꯗ ꯒꯥꯔꯤ ꯊꯧꯕꯗꯨ ꯅꯨꯡꯉꯥꯏꯇꯦꯕ꯫ ꯑꯩꯈꯣꯏꯗ ꯂꯩꯔꯣ꯫ ꯆꯠꯁꯤꯁꯦ ꯏꯅꯦ꯫" ꯑꯍꯜ ꯑꯗꯣ ꯄꯨꯗꯨꯅ ꯂꯥꯛꯂꯦ꯫ ꯌꯨꯝ ꯌꯧꯕꯒ ꯊꯣꯏꯕꯤ ꯍꯣꯕꯦ ꯍꯣꯕꯦ ꯂꯥꯏꯙꯨꯞ ꯀꯠꯅꯕ ꯊꯧꯔꯥꯡ ꯇꯧꯏ꯫ ꯄꯨꯔꯅꯅ ꯇꯦꯂꯤꯐꯣꯟ ꯅꯥꯀꯜꯗ ꯐꯝꯗꯨꯅ ꯋꯥꯔꯤ ꯁꯥꯔꯤ꯫ ꯑꯀꯨꯞꯄ ꯃꯔꯣꯜ ꯍꯥꯏꯗꯨꯅ ꯈꯪꯍꯜꯂꯤ꯫ ꯑꯍꯜꯗꯨꯅ ꯃꯔꯛꯇ ꯊꯠꯇꯨꯅ ꯍꯥꯏꯔꯛꯏ, "ꯍꯌꯦꯡ ꯂꯥꯏ ꯀꯠꯄꯒꯤꯗꯣ ꯑꯩꯈꯣꯏ ꯁꯅꯥ ꯀꯧꯔꯒ ꯁꯦꯝꯍꯜꯂꯣ ꯍꯥꯏꯌꯨ꯫ ꯑꯃꯨꯛꯇ ꯍꯥꯏꯌꯨ ꯏꯕꯨꯡꯉꯣ꯫" ꯄꯥꯎ ꯆꯦꯜꯂꯤ꯫ ꯑꯃꯨꯛ ꯂꯥꯏ ꯀꯠꯄꯒꯤ ꯃꯇꯥꯡꯗ ꯇꯦꯂꯤꯐꯣꯟ ꯊꯝꯈ꯭ꯔꯕ ꯃꯇꯨꯡ ꯄꯨꯔꯅꯅ ꯅꯣꯛꯃꯤ ꯅꯣꯛꯃꯤ ꯍꯥꯏꯔꯛꯏ, "ꯏꯅꯦꯒꯤ ꯁꯅꯥꯁꯤ ꯍꯌꯦꯡꯗꯤ ꯊꯕꯛ ꯈꯔ ꯆꯤꯟꯗꯣꯔꯤꯅꯦ꯫ ꯌꯥꯝꯈ꯭ꯔꯦꯕ ꯁꯤꯟꯅꯔꯤꯕ ꯃꯌꯥꯝꯗꯣ꯫" "ꯕꯨꯡꯉꯣ, ꯃꯥ ꯅꯠꯇꯅ ꯑꯩꯒꯤꯗꯤ ꯇꯧꯕꯤꯌꯨ ꯀꯅꯥꯅꯁꯨ ꯌꯥꯔꯣꯏꯗꯧꯔꯤꯕ꯫ ꯅꯨꯡꯁꯤꯈ꯭ꯔꯕ ꯑꯉꯥꯡꯅꯤꯗ꯫ ꯏꯆꯥ ꯅꯨꯄꯥ ꯉꯥꯛꯇꯅꯤꯅ ꯋꯥꯏꯅꯦ ꯍꯦ ꯇꯧꯔꯤꯁꯦ꯫ ꯑꯗꯨꯕꯨ ꯏꯕꯦꯝꯃ ꯁꯅꯥꯅꯅꯦ ꯍꯦꯛ ꯍꯦꯛ ꯑꯁꯨꯝꯅ ꯑꯋꯥꯠꯄ ꯃꯦꯟꯈꯠꯄꯤꯕꯁꯦ ꯌꯥꯝ ꯐꯩ ꯑꯩꯒꯤꯗꯤ꯫ ꯊꯕꯛ ꯐꯈ꯭ꯔꯕ꯫" "ꯂꯩꯁꯥꯕꯤꯔꯣ?" "ꯃꯥꯅꯦ, ꯂꯩꯁꯥꯕꯤꯅꯤ꯫ ꯃꯁꯛꯀ ꯌꯥꯝ ꯐꯖꯈ꯭ꯔ ꯄꯣꯠꯅꯤꯗ꯫" "ꯏꯃꯧ ꯑꯣꯏꯁꯤꯜꯂꯣꯗꯅ, ꯑꯗꯨ ꯑꯣꯏꯔꯗꯤ ꯏꯀꯣꯝ ꯀꯣꯝꯃꯅꯤ꯫" "ꯏꯃꯥ ꯏꯕꯦꯝꯃ, ꯏꯃꯥ ꯏꯕꯦꯝꯃ, ꯄꯜꯂꯨꯕꯒ ꯌꯥꯕ ꯅꯠꯇꯦ꯫ ꯁꯥꯎꯔꯛꯀꯗꯧꯔꯤꯅꯦ ꯃꯥꯅ꯫ ꯌꯨꯝ ꯄꯥꯟꯕꯒꯤ ꯋꯥ ꯄꯟꯕ ꯌꯥꯗꯦ꯫ ꯍꯦꯛꯇ ꯁꯥꯎꯏ꯫ ꯂꯥꯏꯒꯤ ꯃꯆꯤꯡ ꯑꯃꯁꯨ ꯂꯩꯌꯦ꯫" "ꯂꯥꯏꯒꯤ ꯃꯆꯤꯡ ꯍꯥꯏꯗꯤ?" "ꯂꯥꯏꯒꯤ ꯅꯨꯡꯁꯤꯠ꯫" "ꯑꯣ꯫" "ꯑꯩꯅ ꯅꯍꯥꯟꯋꯥꯏ ꯅꯪꯉꯣꯟꯗ ꯋꯥꯔꯤ ꯂꯤꯕ ꯑꯉꯥꯡꯗꯨꯅꯦꯃꯤ꯫" ꯄꯨꯔꯅ ꯄꯤꯁꯨꯝ ꯑꯅꯤꯗꯣ ꯍꯥꯏꯐꯦꯠ ꯊꯥꯡꯒꯠꯂꯤ꯫ ꯋꯥꯔꯤ ꯌꯥꯝꯃꯟꯗꯅ ꯀꯔꯝꯕꯅꯣ ꯂꯧꯈꯠꯐꯝ ꯈꯪꯗꯦ꯫ ꯉꯥꯏꯍꯥꯛ ꯑꯗꯨꯗ ꯀꯥꯎꯏ꯫ ꯌꯥꯝꯁꯨ ꯌꯥꯝꯈ꯭ꯔꯦ ꯑꯍꯜ ꯑꯁꯤꯅ ꯃꯉꯣꯟꯗ ꯂꯤꯔꯤꯕ ꯋꯥꯔꯤꯁꯤ꯫ ꯂꯩꯀꯥꯏ ꯁꯤꯟ ꯊꯨꯡꯕꯒꯤ ꯋꯥꯔꯤ ꯂꯤꯕꯅꯤꯅ ꯃꯥ ꯀꯅꯥꯅ ꯀꯅꯥꯅꯣ ꯍꯦꯛꯇ ꯇꯔꯪ ꯆꯠꯂꯤ, ꯏꯃꯥꯟ ꯏꯃꯥꯟ ꯃꯥꯟꯅꯕꯒꯨꯝ꯫ ꯑꯍꯜꯗꯨꯅ ꯃꯈꯥ ꯇꯥꯔꯛꯏ, "ꯃꯥꯒꯤ ꯁꯥꯔꯤ ꯍꯧꯕ ꯅꯨꯡꯁꯤꯠ ꯑꯃ ꯂꯩ꯫ ꯃꯗꯨ ꯍꯧꯔꯛꯂꯕꯗꯤ ꯃꯥꯗ ꯐꯥꯅꯕꯗꯅꯦ ꯋꯥꯈ꯭ꯔꯕ꯫ ꯃꯆꯤꯟ ꯃꯌꯥ ꯀ꯭ꯔꯛ ꯀ꯭ꯔꯛ ꯆꯤꯛꯇꯨꯅ ꯇꯧꯈꯠꯂꯛꯄꯗꯗꯤ, ꯏꯁ, ꯃꯁꯥ ꯊꯦꯛꯇꯣꯔꯛꯄꯗꯅꯦ ꯑꯩꯈꯣꯏ ꯃꯔꯤ ꯃꯉꯥ ꯆꯪꯗꯨꯅ ꯐꯥꯕ ꯉꯝꯕ ꯅꯠꯇꯦꯅꯦ꯫ ꯑꯗꯒꯤ ꯃꯁꯤ ꯅꯠꯇꯕ ꯑꯃꯁꯨ ꯂꯩꯔꯤ꯫ ꯃꯥꯒꯤ ꯉꯥꯎꯅ ꯐꯩꯅ ꯆꯦꯟꯕ ꯑꯃ ꯑꯃꯨꯛꯃꯨꯛ ꯇꯧꯏ꯫ ꯃꯗꯨ ꯇꯧꯔꯛꯂꯕꯗꯤꯅꯦ, ꯃꯈꯣꯡ ꯃꯈꯨꯠ ꯀꯥꯡꯊꯣꯜꯗ ꯄꯨꯟꯁꯤꯟꯗꯨꯅ ꯊꯝꯕ ꯌꯥꯎꯔꯤꯕꯅꯤ꯫ ꯅꯠꯇ꯭ꯔꯕꯗꯤ ꯁꯦꯟꯅꯕ ꯉꯝꯗꯕ꯫" "ꯀꯔꯤꯅꯣꯅꯦ ꯍꯥꯏꯔꯤꯁꯤꯕꯣ? ꯂꯥꯌꯦꯡꯕꯤꯗ꯭ꯔꯕꯣ ꯀꯅꯥꯝꯇꯅ?" "ꯀꯃꯥꯏꯅ ꯂꯥꯌꯦꯡꯗꯣꯏꯅꯣꯗ ꯏꯕꯨꯡꯉꯣ? ꯅꯪꯁꯨ ꯑꯣꯟꯊꯣꯛ ꯑꯣꯟꯊꯣꯛꯄ꯫ ꯂꯥꯏꯒꯤ ꯅꯨꯡꯁꯤꯠꯄꯨ ꯗꯥꯛꯇꯔꯅ ꯂꯥꯌꯦꯡꯕ ꯌꯥꯕ꯭ꯔꯥꯅꯦ?" "ꯃꯥꯏꯕꯕꯨꯗꯤ ꯇꯥꯟꯅꯩ, ꯑꯗꯨꯕꯨꯅꯦ, ꯃꯇꯝ ꯃꯇꯝꯒꯤ ꯑꯣꯏꯅ ꯐꯥꯊꯕ ꯑꯣꯏꯅ ꯇꯧꯏ꯫ ꯄꯨꯔꯥ ꯍꯦꯛꯇ ꯐꯕ ꯉꯝꯗꯦ꯫ ꯈꯔ ꯀꯟꯕ ꯑꯣꯏꯖꯥꯠꯅꯤ꯫" ꯄꯨꯔꯅ ꯋꯥꯔꯤꯗꯨ ꯇꯥꯕꯒ ꯈꯪꯅꯤꯡꯕ ꯄꯣꯛꯂꯛꯂꯦ꯫ ꯅꯍꯥꯟ ꯃꯈꯩꯗꯤ ꯑꯍꯜꯁꯤꯅ ꯂꯤꯕ ꯋꯥꯔꯤꯁꯤ ꯍꯣꯏ ꯍꯣꯏ ꯍꯥꯏꯗꯨꯅ ꯅꯣꯛꯇꯨꯅ ꯇꯥꯕꯅꯤ꯫ ꯑꯗꯨꯕꯨ ꯉꯁꯤꯒꯤꯁꯤꯗꯤ ꯃꯉꯣꯟꯗ ꯋꯥꯈꯜ ꯈꯜꯍꯜꯂꯤ꯫ ꯀꯔꯤꯅꯣ ꯈꯪꯅꯤꯡꯕ ꯄꯣꯛꯍꯜꯂꯤ꯫ ꯑꯃꯔꯣꯝꯗ ꯑꯁꯨꯝꯅ ꯂꯥꯏ ꯇꯤꯟꯒ ꯃꯔꯤ ꯂꯩꯅꯕ ꯂꯥꯏꯅꯥꯁꯤ ꯃꯥꯒꯤꯗꯤ ꯌꯥꯝꯅ ꯏꯟꯇꯔꯦꯁꯇꯤꯡ ꯑꯣꯏꯕ ꯁꯕꯖꯦꯛ ꯑꯃꯅꯤ꯫ ꯄꯨꯛꯅꯤꯡ ꯋꯥꯈꯜꯒ ꯍꯦꯛꯇ ꯃꯔꯤ ꯂꯩꯅꯔꯝꯃꯤ꯫ ꯃꯤꯑꯣꯏꯕꯒꯤ ꯁꯥꯏꯀꯣꯂꯣꯖꯤ ꯑꯁꯤꯗ ꯄꯥꯎꯈꯨꯝ ꯄꯨꯝꯅꯃꯛ ꯂꯩ ꯍꯥꯏꯅ ꯈꯜꯂꯤ꯫ ꯃꯥꯒꯤ ꯊꯥꯖꯕꯤꯅꯤ꯫ ꯂꯥꯏ ꯙꯨꯞ ꯀꯠꯄ ꯂꯣꯏꯔꯗꯨꯅ ꯊꯣꯏꯕꯤ ꯆꯥꯛꯈꯨꯝꯂꯣꯝꯗ ꯆꯪꯉꯤ꯫ ꯑꯍꯜꯗꯨꯁꯨ ꯆꯪꯉꯛꯏ꯫ ꯉꯁꯥꯏ ꯃꯈꯩ ꯌꯨꯝꯒ ꯄꯥꯎ ꯐꯥꯎꯅꯕꯒ ꯑꯇꯩ ꯑꯇꯩ ꯆꯣꯏꯊꯣꯛꯂꯤꯉꯩ ꯃꯨꯟꯅ ꯌꯦꯡꯂꯨꯗꯕꯅꯤ꯫ ꯍꯧꯖꯤꯛꯇ ꯚꯥꯞ ꯑꯣꯏꯔꯛꯏ ꯄꯨꯔꯅꯒꯤ ꯌꯨꯝꯂꯩ ꯀꯩꯔꯩ ꯑꯗꯨ ꯌꯥꯝꯅ ꯅꯨꯡꯉꯥꯏꯅ ꯆꯤꯛꯅ ꯂꯩꯕꯒꯤ ꯃꯃꯤ ꯇꯥꯔꯤꯕ, ꯁꯥꯔꯤꯕ ꯌꯨꯝꯒꯤ ꯃꯑꯣꯡ, ꯊꯥꯔꯤꯕ ꯂꯩ ꯄꯥꯝꯕꯤꯁꯤꯡ꯫ ꯌꯨꯝ ꯃꯅꯨꯡꯒꯤ ꯔꯨꯝ ꯈꯨꯗꯤꯡ ꯍꯥꯎꯁ ꯄ꯭ꯂꯥꯟ ꯈꯤꯜꯂꯤ꯫ ꯐ꯭ꯂꯣꯔꯁꯤꯡ ꯑꯗꯨ ꯃꯥꯔꯕꯜ ꯅꯨꯡꯅ ꯂꯪꯇ꯭ꯔꯤꯛ ꯂꯪꯅ ꯐ꯭ꯂꯣꯔꯤꯡ ꯇꯧꯏ꯫ ꯑꯗꯨꯛꯀꯤ ꯃꯇꯤꯛ ꯅꯥꯟꯈ꯭ꯔꯦ꯫ ꯊꯣꯏꯕꯤꯅ ꯗꯥꯏꯅꯤꯡ ꯆꯦꯌꯔ ꯑꯃ ꯆꯤꯡꯊꯣꯛꯇꯨꯅ ꯑꯍꯜ ꯑꯗꯨ ꯐꯝꯍꯜꯂꯤ꯫ "ꯏꯁꯤꯡ ꯑꯁꯥꯕ ꯊꯥꯡꯒꯠꯀꯦ ꯏꯅꯦ, ꯈꯣꯡ ꯈꯨꯠ ꯍꯥꯝꯗꯣꯛꯅꯕꯒꯤ, ꯑꯗꯨꯒ ꯐꯤꯔꯣꯜꯁꯨ ꯑꯃ ꯍꯣꯡꯗꯣꯛꯂꯒ ꯅꯨꯡꯉꯥꯏꯅ ꯄꯣꯊꯥꯅꯕ꯫" "ꯑꯩꯗꯤ ꯏꯕꯨ ꯏꯀꯥꯏꯔꯦꯗ ꯇꯧꯔꯤꯁꯦ ꯏꯕꯦꯝꯃ꯫" ꯀꯔꯤꯒꯤ ꯏꯀꯥꯏꯔꯤꯅꯣ ꯏꯅꯦ? ꯅꯈꯣꯏ ꯁꯤꯒꯨꯝꯕ ꯌꯨꯝꯁꯤꯗꯤꯅꯦ, ꯑꯃꯨꯛꯇ ꯆꯪꯕ ꯅꯠꯇ꯭ꯔꯤꯗꯣ, ꯎꯐꯨꯜ ꯋꯥꯏꯐꯨꯜꯗ ꯑꯣꯟꯗꯨꯅ ꯂꯩꯕꯅꯦ ꯑꯩꯈꯣꯏꯅ꯫" ꯊꯣꯏꯕꯤ ꯋꯥꯗꯣ ꯃꯔꯛ ꯊꯠꯂꯛꯏ꯫ "ꯍꯩꯃꯥ, ꯅꯍꯥꯟꯋꯥꯏꯗꯤ ꯏꯆꯥ ꯅꯤꯉꯣꯜꯒꯨꯝ ꯈꯟꯒꯦ, ꯆꯥꯛꯀꯧꯒꯅꯤꯒ ꯀꯥꯏꯗꯅ ꯌꯥꯝꯅ ꯍꯥꯏꯈꯤꯕꯗꯥꯏꯅꯦ? ꯑꯗꯨꯒ ꯍꯧꯖꯤꯛꯅ ꯃꯤꯇꯣꯞ ꯇꯧꯅ ꯑꯃꯨꯛ?" "ꯍꯣ ꯏꯅꯦ, ꯅꯆꯥ ꯅꯤꯉꯣꯜꯒꯤ ꯌꯨꯝꯗ ꯂꯥꯛꯄꯅꯤ ꯈꯟꯕꯤꯌꯨꯁꯦ꯫" "ꯏꯀꯥꯏꯖꯩꯅꯦꯍꯦ, ꯑꯗꯨ ꯑꯣꯏꯔꯁꯨ꯫" ꯋꯥꯍꯩꯁꯤꯗ ꯑꯅꯤꯃꯛ ꯑꯣꯟꯁꯤꯟꯅꯗꯨꯅ ꯅꯣꯛꯃꯤꯟꯅꯩ꯫ "ꯑꯇꯩ ꯂꯥꯏꯔꯤ, ꯅꯣꯏꯒꯤ ꯑꯍꯜꯁꯤꯡꯗꯤ ꯎꯗꯦ꯫ ꯉꯁꯥꯏꯅ ꯍꯪꯕꯒꯤ ꯚꯥꯞꯀ ꯑꯣꯏꯔꯨꯗ꯭ꯔꯦ ꯑꯩꯁꯨ꯫" "ꯑꯩꯒ꯭ꯌꯥꯁꯤꯗꯣ, ꯑꯩꯒꯤ ꯏꯅꯦꯝꯕꯣꯛꯇꯣ, ꯏꯆꯟꯅꯨꯄꯤ ꯑꯃ ꯂꯩ, ꯃꯥꯒꯤ ꯃꯅꯥꯛꯇ ꯆꯠꯈ꯭ꯔꯦ꯫ ꯊꯥ 2ꯃꯨꯛꯇꯤ ꯂꯩꯔꯛꯀꯗꯧꯕ ꯃꯥꯜꯂꯦ꯫ ꯑꯗꯨꯒꯤꯅꯦ ꯏꯍꯥꯡ ꯍꯥꯡꯂꯤꯕꯁꯦ꯫" "ꯌꯨꯝꯅꯒ ꯆꯥꯎꯕꯅꯦ, ꯃꯤꯗꯤ ꯋꯥꯠꯂꯤꯅꯦ ꯅꯣꯏꯒꯤꯁꯤꯁꯨ꯫ ꯑꯗꯣ ꯌꯨꯝꯅ ꯉꯝꯕꯁꯦ ꯇꯧꯍꯩꯗꯕꯅꯤ꯫ ꯀꯥ ꯑꯍꯥꯡꯕ ꯌꯥꯝꯅ ꯂꯩꯍꯟꯒꯅꯨ, ꯐꯠꯇꯦ꯫ ꯏꯕꯨꯡꯉꯣ ꯗꯥꯛꯇꯔꯒꯤꯁꯤꯕꯨ ꯃꯆꯤꯟ ꯃꯅꯥꯎ ꯀꯌꯥꯅꯣꯅꯦ? ꯅꯨꯄꯥ ꯃꯊꯟꯇꯔꯣ?" "ꯍꯣꯏ, ꯅꯨꯄꯥ ꯃꯊꯟꯇꯅꯦ, ꯃꯆꯟꯅꯨꯄꯤ ꯑꯃꯁꯤꯒ ꯃꯈꯣꯏ ꯑꯅꯤ꯫" "ꯅꯪꯒꯤꯅ ꯀꯌꯥ?" "ꯑꯩꯒꯤꯗꯤ ꯏꯇꯣꯝꯇꯅꯤ꯫ ꯏꯊꯛꯇ ꯏꯈꯥꯗ ꯑꯝꯇ ꯂꯩꯇ꯭ꯔꯦ꯫" "ꯍꯩꯃꯥ, ꯑꯣꯟꯊꯣꯛꯅ ꯂꯤꯛꯅ ꯂꯤꯛꯅ ꯌꯥꯎꯈ꯭ꯔꯦꯗ, ꯀꯩꯗꯧ ꯁꯥꯏꯅꯣ?" ꯊꯣꯏꯕꯤ ꯈꯪꯅꯣꯛ ꯅꯣꯛꯊꯣꯔꯛꯏ꯫ ꯏꯁꯤꯡ ꯂꯨꯝꯕꯗꯨ ꯁꯥꯔꯗꯨꯅ ꯊꯥꯡꯊꯔꯦ, ꯑꯗꯨꯒ ꯕꯛꯀꯦꯠ ꯑꯃꯗ ꯍꯩꯗꯣꯛꯏ꯫ ꯕꯥꯠꯔꯨꯝꯗ ꯄꯨꯁꯤꯟꯗꯨꯅ ꯑꯍꯜꯗꯨ ꯃꯈꯣꯡ ꯃꯈꯨꯠ ꯍꯥꯝꯗꯣꯛꯂꯦ, ꯑꯗꯨꯒ ꯐꯤ ꯁꯦꯠꯄ ꯅꯨꯡꯉꯥꯏꯒꯗꯧꯕ ꯄꯤꯗꯨꯅ ꯍꯣꯡꯍꯜꯂꯤ꯫ ꯆꯥꯛ ꯊꯣꯡꯕꯒꯤ ꯑꯦꯟꯁꯥꯡ ꯁꯦꯝꯕ ꯍꯧꯔꯛꯄꯗꯨꯗ ꯄꯨꯔꯅꯁꯨ ꯆꯪꯂꯛꯇꯨꯅ ꯌꯥꯎꯔꯦ꯫ ꯑꯦꯟꯁꯥꯡ ꯊꯣꯡꯕ ꯍꯧꯒꯠꯂꯛꯄꯗ ꯍꯥꯏꯔꯛꯏ, "ꯁꯅꯥ, ꯉꯥꯗꯣ ꯏꯅꯦꯗ ꯊꯣꯡꯍꯜꯂꯨ꯫" "ꯑꯩ ꯊꯣꯡꯕ ꯍꯩꯔꯦ, ꯏꯃꯥꯅ ꯐꯖꯅ ꯇꯥꯛꯂꯛꯏ꯫" "ꯏꯅꯦꯗ ꯐꯖꯅ ꯊꯣꯡꯍꯜꯂꯣꯃꯤ꯫" "ꯑꯩ ꯍꯩꯔꯦ ꯍꯥꯏꯔꯤꯃꯇꯗ꯫" "ꯉꯥꯗꯣ ꯑꯍꯥꯎꯕ ꯉꯥꯅꯦꯃꯤ, ꯄꯥꯝꯃꯨꯏꯌꯦꯕ꯫" "ꯀꯔꯤꯅꯣ? ꯃꯤ ꯃꯃꯥꯡꯁꯤꯗ ꯇꯟꯖꯈ꯭ꯔꯦ ꯑꯋꯣꯏꯕ꯫ ꯑꯩꯅ ꯊꯣꯡꯕꯁꯦ ꯌꯥꯝ ꯆꯥꯅꯤꯡꯗ꯭ꯔꯕꯣ?" ꯄꯨꯔꯅ ꯄꯥꯎꯈꯨꯝꯗꯤ ꯄꯤꯔꯛꯇꯕꯤ ꯃꯃꯤꯠ ꯑꯗꯨꯅ ꯈꯛ ꯌꯦꯡꯂꯛꯏ, ꯇꯠꯇꯨ ꯇꯠꯇꯨ ꯎꯄꯥꯏ ꯂꯩꯇ꯭ꯔꯕꯒꯤ ꯁꯛꯐꯝꯗ꯫ ꯁꯣꯝꯗ ꯑꯍꯜꯗꯨꯗꯤ ꯃꯄꯤ ꯇꯥꯕ ꯃꯈꯩ ꯅꯣꯛꯏ꯫ ꯑꯗꯨꯒꯨꯝꯕ ꯄꯨꯔꯅꯒꯤ ꯃꯑꯣꯡꯗꯣ ꯃꯥ ꯑꯃꯨꯛꯇ ꯎꯗ꯭ꯔꯤ꯫ ꯉꯁꯤꯅ ꯑꯍꯥꯟꯕꯅꯤ꯫ ꯑꯦꯟꯁꯥꯡꯗꯣ ꯃꯥꯅ ꯇꯥꯛ ꯇꯥꯛꯇꯨꯅ ꯐꯖꯅ ꯊꯣꯡꯍꯜꯂꯤ꯫ ꯆꯥꯛ ꯑꯦꯟꯁꯥꯡ ꯆꯥꯊꯣꯛꯃꯤꯟꯅꯔꯕ ꯃꯇꯨꯡ ꯄꯣꯊꯥꯅꯕ ꯁꯦꯝ ꯁꯥꯔꯛꯏ꯫ ꯄꯨꯔꯅꯗꯤ ꯃꯈꯥꯗ ꯇꯨꯝꯍꯧꯔꯒꯦ ꯍꯥꯏꯗꯅ ꯂꯩꯍꯧꯔꯦ꯫ ꯊꯣꯏꯕꯤꯒ ꯑꯍꯜꯗꯨꯒ ꯃꯊꯛꯂꯣꯝꯗ ꯀꯥꯔꯛꯏ꯫ ꯁ꯭ꯇꯦꯌꯔꯁꯤꯡꯗꯨ ꯀꯥꯔꯛꯂꯕ ꯃꯇꯨꯡ ꯃꯈꯣꯏꯒꯤ ꯔꯨꯝ ꯇꯥꯟꯅ ꯆꯠꯄꯒꯤ ꯂꯝꯕꯦꯜ ꯑꯗꯨꯗ ꯅꯥꯀꯜꯗ ꯊꯦꯠꯂꯤꯕ ꯄꯦꯟꯇꯤꯡ ꯈꯔꯗꯨ ꯎꯏ꯫ ꯁꯒꯣꯜ ꯑꯉꯧꯕ ꯈꯔ ꯁꯪꯒꯨ ꯑꯣꯏꯅ ꯆꯥꯎꯔꯕ ꯂꯝꯍꯥꯡ ꯑꯃꯗ ꯆꯦꯜꯂꯤ꯫ ꯑꯗꯨꯗꯒꯤ ꯑꯃꯨꯛ ꯔꯣꯃꯥꯟꯒꯤ ꯂꯥꯏꯔꯦꯝꯕꯤ ꯑꯃꯒꯤ ꯁꯛꯇꯝ꯫ ꯕꯦꯗꯔꯨꯝ ꯍꯦꯛ ꯆꯪꯂꯛꯄꯒꯤ ꯃꯥꯌꯣꯛꯅꯕ ꯐꯛꯂꯥꯡꯗꯅ ꯂꯩꯔꯝꯃꯤ ꯂꯥꯏ ꯅꯤꯡꯕ ꯃꯣꯡꯛ ꯑꯃꯒꯤ ꯈꯣꯡ ꯀꯣꯟꯗꯨꯅ ꯑꯞꯁꯔꯥ ꯑꯃꯅ ꯀꯞꯄꯒꯤ ꯄꯦꯟꯇꯤꯡ꯫ ꯃꯥꯏꯊꯣꯡ ꯑꯗꯨꯗ ꯄꯤꯔꯥꯡꯗꯤ ꯁꯤꯟꯊꯔꯤ, ꯑꯗꯨꯕꯨ ꯆꯤꯟꯕꯥꯜꯗꯤ ꯅꯣꯛꯃꯤ ꯅꯣꯛꯃꯤ ꯇꯧꯏ꯫ ꯃꯃꯤꯠ ꯑꯗꯨꯁꯨ ꯇꯪꯈꯥꯏ ꯇꯃꯛ ꯄꯥꯡꯏ꯫ ꯑꯍꯜ ꯑꯗꯨ ꯃꯗꯨ ꯎꯕꯗ ꯉꯥꯏꯍꯥꯛ ꯂꯦꯞꯄꯤ, ꯃꯨꯟꯅ ꯌꯦꯡꯂꯗꯨꯅ꯫ ꯊꯣꯏꯕꯤꯁꯨ ꯀꯩꯗꯧꯔꯕꯅꯣ ꯈꯟꯗꯨꯅ ꯉꯥꯏꯗꯨꯅ ꯅꯥꯀꯜꯗ ꯂꯩ꯫ ꯑꯍꯜꯗꯨ ꯅꯨꯡꯁꯥ ꯁꯣꯔ ꯆꯥꯎꯅ ꯍꯣꯟꯗꯣꯔꯛꯂꯒ ꯍꯥꯏꯔꯛꯏ, "ꯉꯁꯥꯏ ꯃꯈꯩꯗꯤ ꯀꯩꯁꯨ ꯐꯥꯎꯗꯦ꯫ ꯃꯈꯣꯏꯒꯤ ꯗꯣꯂꯥꯟ ꯃꯊꯛ ꯀꯥꯔꯛꯄꯁꯤ ꯑꯩꯅ ꯍꯥꯟꯅ ꯈꯪꯂꯕ ꯌꯨꯝ ꯑꯃꯒꯨꯝ ꯐꯥꯎꯏꯅꯦ꯫ ꯐꯝ ꯊꯥꯔꯤꯕ ꯀꯥꯁꯤꯅ ꯑꯃꯨꯛꯀ ꯍꯦꯟꯅ ꯑꯩꯅ ꯈꯪꯂꯕꯗꯧꯅ꯫ ꯃꯁꯤꯕꯨ ꯁꯤꯅꯦꯃꯥꯗꯒ ꯌꯥꯎꯈꯤꯕ ꯑꯣꯏꯗꯣꯏꯔꯥ? ꯕꯦꯝꯃ, ꯅꯣꯏꯒꯤ ꯌꯨꯝꯁꯤꯗ ꯁꯤꯅꯦꯃꯥꯒ ꯅꯝꯈꯤꯕ꯭ꯔꯣ?" ꯊꯣꯏꯕꯤ ꯈꯣꯟꯖꯦꯜ ꯊꯣꯛꯅ ꯅꯣꯛꯏ꯫ "ꯏꯅꯦꯁꯤꯃ ꯑꯣꯟꯊꯣꯛ ꯑꯣꯟꯊꯣꯛꯄ꯫" ꯑꯗꯨꯕꯨ ꯑꯌꯦꯛꯄ ꯂꯥꯏ ꯑꯗꯨꯗ ꯑꯃꯨꯛꯀ ꯍꯟꯅ ꯌꯦꯡꯂꯝꯃꯤ ꯑꯍꯜ ꯑꯗꯨ꯫ ꯂꯩꯔꯤꯕ ꯂꯥꯏꯅꯤꯡꯕ ꯁꯥꯙꯨ ꯑꯃꯗꯤ ꯑꯞꯁꯔꯥ ꯑꯗꯨꯗ ꯄꯨꯛꯅꯤꯡ ꯍꯦꯟꯅ ꯆꯤꯡꯁꯤꯟꯈ꯭ꯔꯦ꯫ ꯃꯈꯣꯏꯁꯤꯕꯨ ꯀꯅꯥ ꯀꯅꯥꯅꯣ? ꯃꯃꯤꯡ ꯂꯩꯕ ꯖꯥꯠꯂꯥ? ꯈꯜꯂꯤ ꯃꯤꯀꯨꯞ ꯑꯃ ꯑꯅꯤ꯫